ꯍꯥꯏ ꯃꯌꯥꯝ꯫ ꯑꯩ ꯃꯥꯅ ꯂꯩꯔꯛꯄ ꯉꯥꯅꯤ ꯁꯤꯗꯣ꯫ ꯉꯁꯤꯁꯦ ꯑꯩ ꯏꯅꯥꯎꯄꯥꯅ ꯉꯥ ꯆꯥꯅꯤꯡꯉꯦ ꯍꯥꯏꯕ꯫ ꯑꯗꯒꯤ ꯃꯥꯏ ꯉꯥꯁꯦ ꯀꯔꯤ ꯉꯥꯅꯣꯁꯦ ꯑꯩ ꯃꯨꯟꯅ ꯈꯜꯂꯀꯥꯟꯗ ꯇꯥꯎꯊꯔꯁꯨ ꯑꯍꯥꯟꯕꯒꯤ ꯇꯥꯎꯗ꯭ꯔꯗꯤ ꯌꯥꯗꯕ ꯁꯤꯁꯦ꯫ ꯌꯣꯡꯆꯥꯛ ꯁꯤꯡꯖꯨꯁꯤꯗꯤ ꯃꯩꯅꯦꯍꯦ꯫ ꯍꯥꯎꯔꯦꯍꯦ꯫ ꯅꯞ ꯅꯞ ꯂꯥꯎꯋꯦꯍꯦ ꯁꯤꯗꯤ꯫ ꯃꯍꯥꯎꯗꯣ ꯍꯥꯟꯅ ꯅꯅꯥꯎꯅ ꯊꯣꯡꯕꯅꯦ꯫ ꯌꯥꯔꯦ? ꯌꯥꯔꯦꯍꯦ ꯁꯤꯗꯤ꯫ ꯍꯥꯏ ꯃꯌꯥꯝ꯫ ꯃꯌꯥꯝ, ꯉꯁꯤꯗꯤ ꯑꯩꯅ ꯌꯥꯝꯅ ꯄꯥꯝꯅ ꯆꯥꯖꯕ ꯍꯥꯏꯇꯥꯔꯦꯀꯣ꯫ ꯃꯌꯥꯝꯅ ꯍꯪꯒꯣꯏꯕꯁꯨ ꯌꯥꯎꯕꯨꯗꯤ ꯌꯥꯎꯔꯝꯒꯅꯤ꯫ ꯉꯥꯄ꯭ꯔꯨꯝꯁꯦ ꯑꯩꯅ ꯌꯥꯝ ꯄꯥꯝꯕ꯫ ꯑꯁ, ꯑꯩ ꯉꯥꯗꯗꯤ ꯑꯩꯅ ꯈ꯭ꯋꯥꯏ ꯄꯥꯝꯕꯁꯦ ꯉꯥꯄ꯭ꯔꯨꯝ, ꯑꯗꯨꯒ ꯑꯃꯅ ꯄꯨꯛꯂꯥꯎꯕꯤ, ꯁꯤꯁꯤꯅꯦꯕ꯫ ꯁꯤ ꯑꯅꯤꯁꯤꯅꯦ ꯑꯩꯅ ꯈ꯭ꯋꯥꯏ ꯄꯥꯝꯃꯤꯁꯦ꯫ ꯑꯗꯣ ꯑꯩ ꯉꯥꯄ꯭ꯔꯨꯝ ꯆꯥꯅꯤꯡꯉꯦ ꯍꯥꯏꯕꯗꯨꯗ ꯑꯩꯈꯣꯏ ꯗꯥꯁꯦ ꯂꯝꯕꯤꯗ ꯂꯥꯛꯏꯅ ꯍꯥꯏꯔꯛꯄꯗꯨꯗꯤ ꯑꯩ ꯑꯗꯣ ꯉꯥ ꯂꯩꯔꯛꯑꯣ ꯍꯥꯏ, ꯑꯩ ꯉꯥꯄ꯭ꯔꯨꯝ ꯂꯩꯔꯛꯑꯣꯗꯤ ꯍꯥꯏꯗꯦꯕ꯫ ꯑꯗꯨꯁꯨ ꯍꯥꯟꯅꯁꯨ ꯃꯥꯁꯨ ꯑꯩ ꯉꯥꯄ꯭ꯔꯨꯝꯁꯦ ꯈꯔ ꯄꯥꯝꯃꯤ ꯈꯪꯕꯅꯤꯅ ꯃꯥꯅ ꯈꯔ ꯂꯩꯕꯤꯔꯛꯑꯦꯕꯀꯣ꯫ ꯑꯩꯈꯣꯏ ꯗꯥ ꯑꯁꯣꯝ ꯂꯩꯔꯦ꯫ ꯍꯥꯏ ꯃꯌꯥꯝ꯫ ꯑꯩ ꯃꯥꯅ ꯂꯩꯔꯛꯄ ꯉꯥꯅꯤ ꯁꯤꯗꯣ꯫ ꯉꯁꯤꯁꯦ ꯑꯩ ꯏꯅꯥꯎꯄꯥꯅ ꯉꯥ ꯆꯥꯅꯤꯡꯉꯦ ꯍꯥꯏꯕ꯫ ꯑꯗꯒꯤ ꯃꯥꯏ ꯉꯥꯁꯦ ꯀꯔꯤ ꯉꯥꯅꯣꯁꯦ ꯑꯩ ꯃꯨꯟꯅ ꯈꯜꯂꯀꯥꯟꯗ ꯂꯝꯕꯤꯗ ꯑꯩꯁꯦ ꯃꯈꯥꯔꯣꯝꯗꯒꯤ ꯍꯥꯏꯒꯠꯂꯛꯄꯅꯦꯕꯀꯣ꯫ ꯑꯗꯒꯤ ꯂꯝꯕꯤ ꯃꯇꯥꯏꯗ ꯁꯤꯅ ꯂꯥꯁ ꯑꯣꯏꯔꯦ꯫ ꯁꯤꯗꯤ ꯐꯖꯩ꯫ ꯃꯣꯏ ꯌꯣꯜꯂꯝꯕꯗꯣ꯫ ꯑꯆꯧꯕ ꯑꯃꯈꯛ ꯂꯩꯔꯝꯕ꯫ ꯑꯗꯩꯗ ꯑꯩꯅ, "ꯃꯁꯤꯗꯤ ꯏꯅꯥꯎꯅꯨꯄꯥꯅ ꯍꯦꯛ ꯌꯦꯡꯉꯗꯤ ꯋꯥꯈꯜ ꯄꯥꯝꯃꯅꯤ꯫ ꯅꯨꯡꯉꯥꯏꯔꯅꯤ꯫ ꯃꯥ ꯄꯥꯝꯃꯅꯤ" ꯍꯥꯏꯕ ꯋꯥꯈꯜꯂꯣꯟꯗ ꯑꯩꯅ ꯏꯅꯥꯎꯒꯤꯗꯃꯛ ꯉꯁꯤꯁꯦ ꯁꯤ ꯂꯩꯔꯛꯑꯦ ꯇꯨ꯫ ꯁꯦ, ꯁꯦ, ꯃꯆꯥ ꯑꯃ, ꯑꯗꯒꯤ ꯃꯆꯥ ꯑꯅꯤ, ꯃꯆꯥ ꯑꯍꯨꯝ꯫ ꯑꯗꯒꯤ ꯃꯆꯥ ꯑꯍꯨꯝ ꯑꯗꯨꯒ ꯁꯦꯝꯃꯒ ꯃꯄꯤ ꯑꯃꯒ꯫ ꯃꯄꯤ ꯑꯃꯒ꯫ ꯃꯣꯏ ꯁꯤ ꯑꯩꯉꯣꯟꯗꯒꯤ ꯃꯣꯏ ꯂꯨꯄꯥ 200ꯗꯤ ꯂꯧꯍꯧꯔꯦ꯫ ꯑꯗꯣ ꯑꯩꯅ ꯃꯥꯡꯒꯗ꯭ꯔꯥ, ꯃꯣꯏꯅ ꯃꯥꯡꯒꯗ꯭ꯔꯥ, ꯑꯩ ꯈꯪꯗ꯭ꯔꯦ꯫ ꯑꯩꯗꯤ ꯄꯥꯝꯕꯒꯤꯗꯃꯛ ꯑꯩ ꯂꯧꯈ꯭ꯔꯦ꯫ ꯌꯥꯔꯦ, ꯃꯣꯏꯅ 200ꯈꯛ ꯄꯤꯔꯝꯃꯨ ꯍꯥꯏꯕꯒꯤ꯫ ꯑꯗꯨ ꯏꯅꯥꯎ ꯉꯁꯤꯗꯤ ꯃꯁꯤ ꯐꯖꯅ ꯊꯣꯡꯁꯦ꯫ ꯅꯞ ꯅꯞ ꯂꯥꯎꯅ ꯏꯅꯥꯎꯄꯤ꯫ ꯉꯧꯔꯒꯦ꯫ ꯏꯅꯥꯎꯄꯤꯅ ꯊꯣꯡꯒꯗꯕꯅꯤꯀꯣ꯫ ꯏꯅꯥꯎꯄꯤ ꯐꯖꯅ ꯅꯞ ꯀꯩ ꯀꯩ ꯍꯥꯞꯀꯗꯕꯅꯣ ꯍꯥꯏꯕꯗꯣ ꯁꯤꯗ ꯑꯩꯅ ꯂꯣꯏ ꯉꯁꯥꯏꯗꯒꯤ ꯂꯣꯏ ꯁꯦꯝ ꯁꯥꯔꯒ ꯊꯝꯈ꯭ꯔꯕꯅꯦ꯫ ꯑꯗꯣ ꯅꯞ ꯅꯞ ꯂꯥꯎꯅ ꯊꯣꯡꯉꯁꯦ꯫ Thank you. ꯑꯗꯨ ꯊꯣꯡꯕꯩ ꯑꯃꯨꯛ ꯌꯦꯡꯉꯁꯤꯀꯣ꯫ ꯍꯣꯔꯦꯟ ꯑꯃꯨꯛ ꯃꯊꯪ ꯑꯃꯨꯛ꯫ ꯑꯣꯀꯦ꯫ ꯁꯦꯝꯕ ꯄꯨꯔꯥ ꯂꯣꯏꯔꯦꯀꯣ꯫ ꯁꯤꯅ ꯊꯣꯡꯉꯝꯗꯥꯏꯒꯤꯅꯤ꯫ ꯂꯣꯏꯔꯦ꯫ ꯑꯁ, ꯌꯥꯝ ꯊꯣꯛꯑꯦ꯫ ꯍꯩꯔꯒꯦ꯫ ꯇꯥꯎꯊꯔꯒ, ꯑꯍꯥꯟꯕꯒꯤ ꯇꯥꯎꯗ꯭ꯔꯗꯤ ꯌꯥꯗꯕ ꯁꯤꯁꯦ꯫ ꯑꯩꯈꯣꯏꯒꯤꯅꯤ ꯕꯖꯥꯔ ꯃꯤꯄꯨꯝ ꯈꯨꯂꯤ ꯐꯪꯉꯥꯁꯨ ꯇꯧꯗꯧꯁꯦ꯫ ꯃꯣꯏ ꯑꯩꯁꯤ ꯃꯥꯏ ꯌꯥꯝ ꯃꯨꯟ ꯌꯥꯗꯦ꯫ ꯍꯥꯏꯔꯛꯀꯦ ꯂꯩꯔ꯫ ꯑꯩꯁꯤ ꯃꯥꯏ ꯎꯄꯥꯔꯨꯜ, ꯑꯩ ꯇꯩꯅꯥꯎꯔꯨꯜ꯫ ꯁꯨꯃꯥꯏꯅ ꯄꯨꯔꯥ ꯐ꯭ꯔꯥꯏ ꯇꯧꯊꯣꯛꯈ꯭ꯔꯦꯀꯣ, ꯃꯥꯒꯤ ꯑꯅꯥꯟꯕ ꯈꯣꯠꯄ ꯀꯩꯀꯥ ꯂꯣꯏ ꯆꯠꯈꯤꯅꯕꯀꯣ꯫ ꯑꯗꯨꯃꯥꯏꯅ ꯐ꯭ꯔꯥꯏ ꯂꯣꯏꯅ ꯇꯧꯈ꯭ꯔꯦ꯫ ꯑꯗꯨ ꯇꯧꯔ ꯃꯇꯨꯡꯗ ꯇꯤꯜꯍꯧ ꯀꯩꯀꯥ ꯉꯧꯔꯒꯦ꯫ ꯒ꯭ꯔꯦꯚꯤ ꯑꯣꯏꯅ ꯁꯦꯝꯗꯣꯏꯅꯦ, ꯑꯗꯨꯅ ꯁꯤ ꯉꯁꯥꯏ ꯑꯇꯥꯎꯕꯗꯣ ꯑꯗꯨꯝ ꯊꯥꯗꯕ ꯌꯥꯔꯦ꯫ ꯃꯍꯤ ꯈꯤꯇꯪ ꯅꯪꯁꯤꯜꯂꯒ ꯌꯥꯔꯅꯤ꯫ ꯑꯩꯅ ꯄꯥꯝꯖꯕꯗꯣ ꯆꯞ ꯆꯥꯔꯦ, ꯑꯗꯨ ꯆꯥꯔꯗꯕꯅꯤ ꯍꯧꯖꯤꯛ꯫ ꯆꯞ ꯆꯥꯔꯦꯀꯣ꯫ ꯃꯆꯨꯁꯨ ꯀꯩꯁꯨ ꯒ꯭ꯔꯦꯚꯤ ꯆꯞ ꯆꯥꯔꯦ꯫ ꯆꯥꯕꯒꯤ ꯔꯦꯗꯤ ꯂꯣꯏꯅ ꯂꯩꯔꯦ꯫ ꯑꯩꯈꯣꯏ ꯌꯥꯝ ꯄ꯭ꯔꯦꯌꯔ ꯇꯧꯗꯧꯔꯦ꯫ ꯄ꯭ꯔꯦꯌꯔ ꯇꯧꯗꯧꯔꯦ꯫ ꯑꯗꯨꯒ ꯄꯨꯂꯞ ꯆꯥꯃꯤꯟꯅꯔꯅꯤ꯫ Pawa ni zage ni ning ramo chalbe, pawa ning chun rawi ni rawai bil kai pangna chun ra hukada kla ka nang kau ra kin nang gel muke. ꯀꯣꯠꯊꯔꯒꯦ꯫ ꯌꯣꯡꯆꯥꯛ ꯁꯤꯡꯖꯨꯁꯤꯗꯤ ꯃꯩꯅꯤꯍꯦ꯫ ꯍꯥꯎꯔꯦꯍꯦ꯫ ꯉꯥꯔꯤ ꯈꯔꯒ, ꯍꯋꯥꯏꯖꯥꯔ ꯈꯔꯒ, ꯑꯗꯒꯤ ꯑꯩꯈꯣꯏꯒꯤ ꯕꯤꯕꯨꯡꯁꯨ ꯀꯧꯗꯦ꯫ ꯕꯤꯕꯨꯡ ꯌꯨꯝꯕꯤ ꯊꯥꯎ꯫ ꯍꯦꯟꯇꯥꯛ, ꯍꯦꯟꯇꯥꯛ꯫ ꯍꯦꯟꯇꯥꯛꯀ ꯃꯈꯜ ꯑꯍꯨꯝ, ꯉꯥꯔꯤ, ꯍꯦꯟꯇꯥꯛ, ꯍꯋꯥꯏꯖꯥꯔ, ꯅꯣꯡꯖꯥꯛꯀ꯫ ꯁꯤꯗꯤ ꯒ꯭ꯔꯦꯠ ꯇꯥꯔꯦ꯫ ꯑꯝꯇꯪꯒ ꯆꯥꯒꯦꯀꯣ꯫ ꯁꯤꯡꯖꯨ ꯍꯥꯎꯔꯦ꯫ ꯃꯍꯥꯎꯗꯣ ꯌꯦꯡꯉꯣ꯫ ꯅꯞ ꯅꯞ ꯂꯥꯎꯋꯦꯍꯦ ꯁꯤꯗꯤ꯫ ꯁꯤꯗꯤ ꯃꯆꯥ ꯑꯣꯏꯅ ꯇꯥꯔꯦꯅꯦ ꯑꯩꯒꯤꯁꯤꯗꯤ꯫ ꯌꯦꯡꯉꯣ꯫ ꯑꯩ ꯑꯆꯧꯕ ꯑꯃ ꯀꯣꯠꯀꯦ꯫ ꯃꯌꯥꯝꯒꯤ ꯑꯝꯇ ꯀꯣꯠꯈꯣ꯫ ꯑꯩ ꯑꯃꯨꯛ ꯀꯣꯠꯁꯟꯒꯦ꯫ ꯃꯍꯥꯎꯗꯣ ꯍꯥꯟꯅ ꯌꯦꯡꯉꯣ꯫ ꯅꯅꯥꯎꯅ ꯊꯣꯡꯕꯅꯤ꯫ ꯌꯥꯔꯦ? ꯌꯥꯔꯦꯍꯦ ꯁꯤꯗꯤ꯫ ꯑꯗꯣ ꯃꯊꯦꯜꯁꯦ ꯑꯝꯇꯪ ꯎꯠꯆꯔꯛꯀꯦ꯫ ꯌꯣꯡꯆꯥꯛ ꯁꯤꯡꯖꯨ ꯂꯩꯔꯦ, ꯉꯥꯄ꯭ꯔꯨꯝ ꯊꯣꯡꯕ ꯂꯩꯔꯦ, ꯍꯪꯒꯥꯝ ꯆꯝꯐꯨꯠ ꯂꯩꯔꯦ, ꯑꯗꯨꯒ ꯉꯥ ꯑꯌꯥꯏꯕ꯫ ꯍꯋꯥꯏ ꯊꯔꯥꯛꯀ ꯌꯦꯟꯒ, ꯌꯦꯟ ꯑꯌꯥꯏꯕꯒ ꯊꯣꯡꯕ ꯑꯩꯈꯣꯏꯅ ꯂꯩꯔꯦ꯫ ꯆꯥꯔꯁꯦ ꯑꯗꯨꯗꯤ꯫ ꯁꯤ ꯂꯩꯔꯦꯀꯣ꯫ ꯁꯤꯃꯛꯅꯦ ꯑꯩꯅ ꯄꯥꯝꯕꯁꯤꯗꯣ꯫ ꯍꯥꯎꯔꯦ, ꯍꯥꯎꯔꯦ꯫ ꯉꯥꯄ꯭ꯔꯨꯝ ꯊꯣꯡꯕꯗꯣ ꯇꯞꯇꯥꯏ ꯐꯨꯊꯔꯦ, ꯑꯗꯨꯒ ꯇꯨꯝꯐꯝꯗ ꯀꯥꯈꯠꯂꯦ꯫ ꯐꯖꯅ ꯇꯨꯝꯊꯔꯒꯦꯅ꯫ ꯑꯗꯨꯒ ꯑꯩꯅ ꯅꯨꯡꯉꯥꯏꯇꯕ ꯑꯃꯅ, ꯑꯩ ꯅꯨꯄꯤꯁꯦ ꯆꯥꯗꯕ ꯉꯥꯄ꯭ꯔꯨꯝꯁꯦ꯫ ꯊꯦꯡꯉꯨ ꯍꯥꯏꯕ ꯐꯥꯎ ꯌꯥꯗꯕ ꯃꯥꯁꯦ꯫ ꯉꯥꯄ꯭ꯔꯨꯝꯁꯦ ꯄꯥꯝꯗꯕ ꯍꯥꯏꯇꯥꯔꯦꯀꯣ꯫ ꯑꯗꯣ ꯃꯥꯒꯤꯗꯤ ꯇꯣꯉꯥꯟꯅ ꯌꯦꯟ ꯀꯥꯡꯁꯣꯏ ꯑꯃ ꯇꯧꯕꯤꯌꯦ꯫ ꯑꯗꯨꯃꯥꯏꯅ ꯇꯧꯔꯒ ꯑꯗꯨꯝ ꯆꯥꯔꯦ꯫ ꯉꯁꯤꯗꯤ ꯍꯥꯎꯅ ꯆꯥꯔꯦ꯫ ꯃꯊꯪꯒꯤꯗꯁꯨ ꯑꯃꯨꯛ ꯊꯣꯡꯕꯒꯤ ꯈꯔ ꯌꯥꯝꯅ ꯇꯧꯔꯒ ꯊꯣꯡꯕꯒꯤ ꯑꯃꯨꯛ ꯎꯠꯆꯔꯒꯦ꯫ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯤꯀꯣ ꯃꯌꯥꯝ꯫ ꯕꯥꯏ ꯕꯥꯏ꯫